ꯃꯦꯅꯤꯐꯦꯁꯇꯣꯁꯤꯗ ꯌꯥꯎꯔꯤꯕ ꯁꯤꯒꯤ ꯋꯥꯍꯩꯁꯦ, ꯁꯤꯗꯩꯗ ꯌꯥꯝꯅ ꯂꯨꯕ ꯋꯥꯍꯩ ꯑꯅꯤ ꯌꯥꯎꯔꯤ꯫ ꯔꯤꯀꯟꯁꯤꯂꯤꯌꯦꯁꯟ ꯀꯃꯤꯁꯟ ꯍꯥꯏꯕ ꯋꯥꯍꯩ ꯑꯃ ꯌꯥꯎꯔꯤꯕ ꯐ꯭ꯔꯦꯖ, ꯃꯁꯤꯒ "satisfactory to all the people of the state" ꯍꯥꯏꯕ ꯋꯥꯍꯩ ꯑꯅꯤꯁꯦ ꯑꯟꯗꯔꯂꯥꯏꯟ ꯇꯧꯕꯤ꯫ ꯔꯤꯀꯟꯁꯤꯂꯤꯌꯦꯁꯟ ꯀꯃꯤꯁꯟ ꯑꯁꯤ ꯀꯔꯤ ꯇꯧꯕꯒꯤ ꯍꯥꯏꯔꯛꯏꯅꯣ ꯍꯥꯏꯁꯤ, ꯌꯥꯝꯅ ꯁꯥꯟꯅ ꯎꯕ ꯄ꯭ꯔꯣꯕ꯭ꯂꯦꯝ ꯑꯃ ꯁꯣꯜꯕ ꯇꯧꯒꯦ ꯍꯥꯏꯕꯒꯤ ꯚꯤꯖꯟ ꯑꯃ ꯌꯥꯎꯔꯒ ꯇꯧꯔꯛꯄ ꯋꯥꯍꯩꯅꯤ꯫ ꯈꯥꯏꯕꯨꯡ ꯈꯥꯏꯕꯨꯡ ꯇꯧꯅꯔꯒ ꯒ꯭ꯔꯨꯞ ꯑꯃꯒ ꯒ꯭ꯔꯨꯞ ꯑꯃꯒ, ꯐꯨꯔꯨꯞ ꯑꯃꯒ ꯐꯨꯔꯨꯞ ꯑꯃꯒ ꯅꯨꯡꯁꯤꯗꯕ, ꯈꯠꯅ ꯆꯩꯅꯕ ꯊꯣꯛꯂꯕ, ꯅꯠꯇ꯭ꯔꯒ ꯍꯥꯟꯅꯗꯒꯤ ꯑꯗꯨꯝ ꯈꯥꯏꯕꯨꯡ ꯈꯥꯏꯕꯨꯡ ꯇꯧꯔꯒ ꯆꯌꯦꯠꯅꯕ ꯌꯦꯠꯅꯕ, ꯑꯦꯁꯇ꯭ꯔꯦꯟꯖꯃꯦꯟ ꯑꯃ ꯂꯩꯕ, ꯔꯤꯂꯦꯁꯟ ꯐꯖꯅ ꯂꯩꯇꯕ, ꯀꯥꯏꯔꯨꯝ ꯀꯥꯏꯔꯨꯝ ꯇꯧꯔꯒ ꯂꯩꯕ, ꯑꯗꯨꯒꯨꯝꯕ ꯁꯣꯁꯥꯏꯇꯤ ꯑꯃꯗ ꯆꯨꯡꯁꯟꯅꯔꯒ ꯁꯥꯟꯇꯤ ꯂꯩꯅ ꯂꯩꯅꯕꯒꯤ ꯍꯣꯠꯅꯕꯒꯤ ꯌꯥꯝꯅ ꯃꯔꯨ ꯑꯣꯏꯕ ꯑꯥꯏꯗꯤꯌꯥꯅꯦꯕ ꯔꯤꯀꯟꯁꯤꯂꯤꯌꯦꯁꯟ ꯑꯁꯤ ꯆꯪꯁꯤꯟꯅꯕ꯫ ꯁꯤꯗꯤ ꯌꯥꯝ ꯊꯤꯅ ꯑꯋꯥꯡꯕ ꯊꯥꯛꯀꯤ ꯃꯃꯨꯠ ꯐꯖꯅ ꯈꯪꯉꯒ ꯍꯥꯏꯔꯛꯑꯕ ꯄꯣꯠꯅꯦ꯫ ꯍꯥꯏꯔꯤꯕꯁꯦ ꯏꯟꯇꯔꯅꯦꯁꯅꯦꯜ ꯏꯚꯦꯟꯠ ꯀꯌꯥꯗꯁꯨ ꯁꯤꯖꯤꯟꯅꯩꯕꯁꯦ꯫ ꯑꯗꯨꯒꯨꯝꯕ ꯋꯥꯍꯩ ꯑꯃ ꯁꯤꯖꯤꯟꯅꯔꯒ ꯃꯅꯤꯄꯨꯔꯗ ꯊꯣꯛꯂꯤꯕ ꯀꯥꯡꯂꯨꯞ ꯃꯁꯦꯟꯒꯤ ꯑꯣꯏꯕ ꯎꯪꯈꯠꯅꯕ ꯊꯥꯖꯅꯕ